ꯉꯁꯤ ꯕꯍꯥꯗꯨꯔꯒꯧꯔ ꯍꯥꯏꯔꯤꯕ ꯈꯨꯡꯒꯪ ꯑꯗꯨꯗ ꯆꯤꯡ ꯂꯩꯀꯥꯏ ꯑꯃꯗꯤ ꯕꯍꯥꯗꯨꯔꯒꯧꯔ ꯈꯨꯡꯒꯪꯒꯤ ꯑꯩꯈꯣꯏꯒꯤ ꯃꯩꯇꯩ ꯏꯆꯤꯟ ꯏꯅꯥꯎ ꯏꯃꯥ ꯏꯕꯦꯟꯁꯤꯡ, ꯃꯔꯨꯞ ꯃꯄꯥꯡꯁꯤꯡ ꯄꯨꯜꯂꯒ ꯑꯩꯈꯣꯏ ꯔꯥꯖꯗꯤꯞ ꯒ꯭ꯋꯥꯂꯥ, ꯎꯗꯥꯔꯕꯣꯟ ꯀꯟꯁꯇꯤꯇ꯭ꯋꯦꯟꯁꯤ, ꯔꯥꯖꯗꯤꯞ ꯒ꯭ꯋꯥꯂꯥ ꯐ꯭ꯔꯦꯟꯁ ꯎꯗꯥꯔꯕꯣꯟ ꯀꯟꯁꯇꯤꯇ꯭ꯋꯦꯟꯁꯤ ꯃꯅꯤꯄꯨꯔꯤꯒꯤ ꯑꯄꯨꯟꯕ ꯃꯤꯐꯝ ꯑꯃ ꯂꯥꯛꯏꯕ ꯑꯦꯄ꯭ꯔꯤꯜꯒꯤ ꯇꯥꯡ 9ꯒꯤ ꯏꯂꯦꯛꯁꯟ ꯑꯁꯤꯒ ꯃꯔꯤ ꯂꯩꯅꯅ ꯑꯩꯈꯣꯏ ꯐꯝꯕꯅꯤ꯫ ꯍꯥꯏꯔꯤꯕ ꯏꯂꯦꯛꯁꯟ ꯑꯁꯤꯗ ꯂꯝꯗꯝ ꯑꯁꯤꯒꯤ ꯑꯋꯥꯠ ꯑꯄꯥ ꯃꯔꯨꯑꯣꯏꯕꯁꯤꯡ ꯑꯩꯈꯣꯏ ꯃꯈꯣꯏꯒꯤ ꯗꯥꯇꯥ ꯑꯩꯈꯣꯏ ꯂꯧꯈꯠꯆꯔꯦ꯫ ꯂꯣꯏꯅꯅ ꯂꯝꯗꯝ ꯑꯁꯤꯒꯤꯗ ꯂꯩꯔꯤꯕ ꯃꯤꯑꯣꯏꯁꯤꯡꯕꯨ ꯂꯥꯛꯏꯕ ꯏꯂꯦꯛꯁꯟ ꯑꯁꯤꯗ, ꯃꯤꯈꯜ ꯑꯁꯤꯗ ꯑꯩꯈꯣꯏꯒꯤ ꯊꯝꯕꯥꯜ ꯌꯦꯛꯄ ꯂꯥꯏꯌꯦꯛꯇ ꯚꯣꯠ ꯑꯃꯠꯇ ꯆꯣꯏꯊꯣꯛꯇꯅ ꯂꯩꯔꯤꯕ ꯚꯣꯠ ꯃꯁꯤꯡꯁꯤꯡꯁꯤ ꯃꯌꯥꯝ ꯄꯨꯝꯅꯃꯛꯇ ꯄꯤꯕꯤꯅꯕ ꯍꯥꯏꯗꯨꯅ ꯑꯩꯈꯣꯏꯅ ꯃꯈꯣꯏꯗ ꯅꯣꯜꯂꯨꯛꯆꯕꯅꯤ꯫ ꯑꯗꯣ ꯃꯈꯣꯏꯒꯤ ꯑꯌꯥꯝꯕ ꯈꯨꯡꯒꯪ ꯑꯅꯤꯁꯤꯒꯤꯁꯨ ꯑꯩꯈꯣꯏꯗ ꯁꯄꯣꯔꯠ ꯇꯧꯕꯤꯔꯦ꯫ ꯔꯥꯖꯗꯤꯞ ꯒ꯭ꯋꯥꯂꯥꯗꯒꯤ BJPꯒꯤ ꯃꯤꯔꯦꯞ ꯑꯣꯏꯔꯤꯕ ꯔꯥꯖꯗꯤꯞ ꯒ꯭ꯋꯥꯂꯥꯒꯤ ꯊꯝꯕꯥꯜ ꯌꯦꯛꯄ ꯂꯥꯏꯌꯦꯛꯁꯤꯒ ꯃꯈꯣꯏꯁꯨ ꯚꯣꯠ ꯄꯤꯔꯅꯤ ꯍꯥꯏꯕꯒꯤ ꯑꯌꯥꯕ ꯑꯩꯈꯣꯏꯗ ꯄꯤꯕꯤꯔꯦ꯫ ꯑꯗꯨꯅ ꯑꯩꯈꯣꯏ ꯉꯁꯤ ꯂꯥꯛꯏꯕ ꯑꯩꯈꯣꯏꯅ ꯃꯈꯣꯏꯒꯤ ꯑꯋꯥꯠ ꯑꯄꯥꯁꯨ ꯑꯩꯈꯣꯏ ꯍꯌꯦꯡ ꯔꯥꯖꯗꯤꯞ ꯒ꯭ꯋꯥꯂꯥꯅ ꯑꯦꯁꯦꯝꯕ꯭ꯂꯤꯗ ꯆꯠꯈ꯭ꯔꯕ ꯃꯇꯨꯡꯗ ꯑꯋꯥꯠ ꯑꯄꯥꯁꯤꯡꯁꯦ ꯑꯩꯈꯣꯏ ꯄ꯭ꯔꯦꯁ ꯇꯧꯖꯒꯅꯤ꯫ ꯃꯍꯥꯛꯀꯤ ꯑꯌꯥꯕꯁꯨ ꯑꯩꯈꯣꯏꯗꯤ ꯌꯥꯎꯖꯔꯤ, ꯑꯌꯥꯕ ꯄꯤꯗꯨꯅ ꯂꯩ꯫ ꯑꯗꯣ ꯉꯁꯤ ꯑꯩꯈꯣꯏ ꯁꯤꯒ ꯐꯝꯕꯥꯛ ꯑꯁꯤꯗ ꯐꯝꯃꯤꯁꯦ ꯑꯩꯈꯣꯏ ꯑꯦꯗꯚꯥꯏꯖꯔ ꯑꯅꯤ ꯄꯨꯟꯅ ꯐꯝꯃꯤ꯫ ꯑꯩ ꯏꯁꯥꯃꯛ ꯑꯦꯗꯚꯥꯏꯖꯔꯅꯤ ꯑꯃꯁꯨꯡ ꯑꯩꯒ ꯂꯣꯏꯅꯕ ꯑꯣꯖꯥ ꯕꯕꯥꯟꯁꯨ ꯑꯦꯗꯚꯥꯏꯖꯔꯅꯤ꯫ ꯑꯗꯨꯒ VP ꯑꯍꯨꯝꯁꯨ ꯄꯨꯟꯅ ꯌꯥꯎꯔꯤ꯫ ꯂꯣꯏꯅꯅ ꯍꯥꯏꯔꯤꯕ ꯑꯣꯔꯒꯅꯥꯏꯖꯦꯁꯟ ꯑꯁꯤꯒꯤ ꯀꯟꯚꯦꯅꯔ ꯁꯩꯇꯖꯤꯠꯁꯨ ꯂꯣꯏꯅꯅ ꯑꯩꯈꯣꯏꯒ ꯐꯝꯃꯤꯟꯅꯔꯤ꯫ ꯑꯗꯨꯒ ꯂꯣꯏꯅꯕ ꯂꯝꯗꯝ ꯑꯩꯈꯣꯏ 22ꯒꯤ, ꯈꯨꯡꯒꯪ 22 ꯄꯨꯜꯂꯒ ꯁꯦꯝꯕ ꯑꯩꯈꯣꯏ ꯑꯣꯔꯒꯅꯥꯏꯖꯦꯁꯟꯅꯤ꯫ 22 ꯑꯁꯤꯒꯤ ꯑꯌꯥꯝꯕ ꯃꯤꯑꯣꯏꯁꯤꯡ, ꯂꯝꯗꯝ ꯂꯝꯗꯝꯗꯨꯒꯤ, ꯈꯨꯡꯒꯪ ꯈꯨꯡꯒꯪꯗꯨꯒꯤ ꯃꯤꯍꯨꯠꯁꯤꯡꯁꯨ ꯂꯣꯏꯅ ꯑꯩꯈꯣꯏ ꯄꯨꯟꯅ ꯌꯥꯎꯔꯤ꯫ ꯆꯥꯎꯔꯥꯛꯅ ꯑꯩꯈꯣꯏ ꯃꯤ 200 ꯍꯦꯟꯅ ꯇꯤꯟꯕꯅꯤ꯫ ꯑꯗꯨꯕꯨ ꯑꯩꯈꯣꯏ ꯁꯨꯝ ꯇꯧꯅ ꯑꯩꯈꯣꯏꯒꯤ ꯃꯦꯗꯤꯌꯥꯒꯤ ꯃꯥꯏꯀꯩꯁꯤꯅ ꯈꯔ ꯊꯦꯡꯅ ꯂꯥꯛꯈꯤꯕꯅ ꯃꯤꯇꯤꯡ ꯂꯣꯏꯔꯒ ꯃꯈꯣꯏ ꯈꯔ ꯃꯈꯩꯗꯤ ꯆꯠꯅꯈ꯭ꯔꯦ꯫ ꯍꯧꯖꯤꯛ ꯂꯩꯔꯤꯕ ꯑꯩꯈꯣꯏ ꯃꯌꯥꯝꯁꯦ ꯔꯥꯖꯗꯤꯞ ꯒꯣꯔꯥꯒꯤ ꯁꯄꯣꯔꯇꯔ, ꯆꯠꯈꯤꯕꯁꯤꯡꯗꯨꯁꯨ ꯑꯩꯈꯣꯏ ꯁꯄꯣꯔꯇꯔꯅꯤ, ꯃꯉꯣꯟꯗ ꯑꯩꯈꯣꯏ ꯁꯣꯏꯗꯅ ꯄꯤꯒꯅꯤ ꯍꯥꯏꯕꯒꯤ ꯑꯔꯦꯞꯄ ꯋꯥꯐꯝꯗꯨꯃꯁꯨ ꯑꯩꯈꯣꯏ ꯂꯧꯅꯖꯔꯦ꯫ ꯃꯁꯤꯒꯤ ꯑꯩꯒꯤ ꯋꯥꯐꯝꯁꯦ ꯑꯁꯤꯒꯤ ꯂꯣꯏꯁꯤꯟꯖꯔꯦ꯫ ꯑꯩꯒꯤ ꯃꯤꯡꯗꯤ ꯉꯥꯔꯤꯌꯥꯝꯕꯝ ꯃꯙꯨꯆꯟꯗ꯭ꯔ ꯁꯤꯡ꯫ Rajdeep Goala Fans of Udharbond Constituency, Manipuri ꯍꯥꯏꯔꯤꯕ ꯑꯩꯈꯣꯏꯒꯤ ꯐꯦꯟꯁ ꯀ꯭ꯂꯕꯁꯤꯅ ꯑꯩꯈꯣꯏ ꯃꯌꯥꯝꯒꯤ ꯃꯍꯨꯠ ꯁꯤꯜꯂꯒ ꯈꯨꯡꯒꯪ 22 ꯁꯤꯒꯤ ꯑꯣꯏꯕ ꯐꯦꯟꯁ ꯀ꯭ꯂꯕꯅꯤ꯫ ꯑꯁꯤꯒꯤ ꯃꯍꯨꯠ ꯁꯤꯜꯂꯒ ꯃꯌꯥꯝꯗ ꯊꯝꯖꯅꯤꯡꯕꯗꯤ, ꯍꯌꯦꯡ ꯑꯦꯄ꯭ꯔꯤꯜꯒꯤ ꯇꯥꯡ 5 ꯅꯣꯡꯃꯥꯏꯖꯤꯡ ꯅꯨꯃꯤꯠ ꯑꯁꯤ ꯔꯣꯡꯄꯨꯔ ꯏꯕꯦꯝꯍꯜ ꯍꯥꯏ ꯁ꯭ꯀꯨꯜ ꯃꯅꯥꯛꯇ, ꯔꯣꯡꯄꯨꯔ ꯄꯥꯔꯠ 1ꯅꯤ꯫ ꯍꯥꯏꯔꯤꯕ ꯃꯐꯝ ꯑꯁꯤꯗ ꯎꯗꯥꯔꯕꯣꯟ ꯀꯟꯁꯇꯤꯇꯨꯋꯦꯟꯁꯤꯅ ꯀꯣꯜꯂꯤꯕ ꯄꯨꯝꯅꯃꯛꯀꯤ ꯑꯣꯏꯕ ꯍꯥꯏꯔꯤꯕ ꯂꯥꯛꯂꯤꯕ ꯑꯦꯁꯦꯝꯕ꯭ꯂꯤ ꯏꯂꯦꯛꯁꯟꯁꯤꯒꯤ ꯃꯔꯤ ꯂꯩꯅꯕ ꯃꯤꯌꯥꯝꯒꯤ ꯑꯣꯏꯕ ꯃꯤꯐꯝꯂꯦꯟ ꯑꯃꯁꯨ ꯁꯤꯟꯖ ꯂꯥꯡꯖꯔꯤ꯫ ꯍꯥꯏꯔꯤꯕ ꯃꯤꯐꯝ ꯑꯁꯤꯗ ꯈꯨꯡꯒꯪ ꯑꯁꯤꯗ, ꯈꯨꯡꯒꯪ ꯑꯀꯣꯏꯕꯗ ꯂꯩꯔꯤꯕ ꯈꯨꯟ 22 ꯑꯃꯗꯤ ꯃꯄꯥꯟ ꯃꯄꯥꯟꯗꯒꯤ ꯑꯩꯈꯣꯏꯒꯤ ꯏꯒꯤ ꯃꯔꯤ ꯑꯣꯏꯔꯤꯕ ꯏꯆꯤꯟ ꯏꯅꯥꯎꯁꯤꯡꯅ Chief Minister, Honourable Chief Minister ꯃꯅꯤꯄꯨꯔꯒꯤ ꯍꯧꯖꯤꯛ ꯍꯧꯖꯤꯛ ꯑꯣꯏꯔꯤꯕ ꯁ꯭ꯔꯤ ꯌꯨꯝꯅꯥꯝ ꯈꯦꯝꯆꯥꯟ ꯃꯁꯥꯃꯛ ꯁꯔꯨꯛ ꯌꯥꯒꯗꯧꯔꯤ꯫ ꯂꯣꯏꯅꯅ BJP ꯁ꯭ꯇꯦꯠꯀꯤ ꯄ꯭ꯔꯦꯁꯤꯗꯦꯟꯠ ꯑꯣꯏꯔꯤꯕꯤ ꯑꯦ ꯁꯥꯔꯗꯥ ꯗꯦꯕꯤ, ꯂꯣꯏꯅꯅ ꯃꯍꯥꯛꯀ ꯂꯣꯏꯅꯅ MLA ꯅꯤꯄꯥꯟꯁꯨ ꯁꯔꯨꯛ ꯌꯥꯒꯅꯤ꯫ ꯃꯔꯝ ꯑꯗꯨꯅ ꯑꯩꯈꯣꯏꯒꯤ ꯂꯣꯏꯅꯅ ꯑꯩꯈꯣꯏꯒꯤ MLA ꯑꯣꯏꯔꯤꯕ, ꯍꯧꯖꯤꯛ MLA ꯑꯣꯏꯗꯧꯔꯤꯕ꯫ MLA ꯑꯣꯏꯒꯗꯧꯔꯤꯕ ꯍꯥꯏꯇꯥꯔꯦ, MLA candidate ꯑꯣꯏꯔꯤꯕ, ꯅꯣꯃꯤꯅꯦꯇꯦꯗ MLA Shri ꯔꯥꯖꯗꯤꯞ ꯒ꯭ꯋꯥꯂꯥ, ꯃꯍꯥꯛ ꯃꯁꯥꯃꯛ ꯑꯩꯈꯣꯏ ꯍꯥꯏꯔꯤꯕ ꯊꯧꯔꯝ ꯑꯁꯤꯗ ꯁꯔꯨꯛ ꯌꯥꯒꯗꯧꯕꯅꯤ꯫ ꯃꯗꯨꯅ ꯑꯩꯈꯣꯏꯒꯤ ꯏꯃꯥ ꯏꯕꯦꯜꯁꯤꯡꯅ ꯑꯩꯈꯣꯏꯒꯤ ꯏꯅꯥꯠꯀꯤ ꯑꯣꯏꯕ ꯐꯤꯖꯣꯜ ꯁꯦꯠꯄꯤꯔꯦ ꯍꯥꯏꯔꯒ ꯑꯌꯨꯛ ꯄꯨꯡ 9:30ꯗ ꯍꯥꯏꯔꯤꯕ ꯑꯩꯈꯣꯏꯒꯤ ꯊꯧꯔꯝꯐꯝ ꯔꯣꯡꯄꯨꯔ ꯄꯥꯔꯠ 1ꯗ ꯂꯩꯕ ꯏꯕꯦꯝꯍꯜ ꯍꯥꯏ ꯁ꯭ꯀꯨꯜꯒꯤ ꯃꯅꯥꯛꯇ ꯑꯩꯈꯣꯏ ꯆꯥꯎꯅ ꯈꯟꯗꯨꯅ ꯂꯩꯔꯤꯕ ꯃꯐꯝ ꯑꯁꯤꯗ